ꯑꯥꯀꯥꯁꯕꯥꯅꯤ ꯏꯝꯐꯥꯜ, ꯃꯥꯏꯕꯝ ꯗꯤꯖꯃꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯁꯔꯀꯥꯔꯅ ꯆꯪꯁꯤꯜꯂꯛꯄ ꯋꯥꯔ ꯑꯣꯟ ꯗ꯭ꯔꯒꯁꯀꯤ ꯃꯅꯨꯡ ꯆꯟꯅ ꯀꯥꯡꯄꯣꯛꯄꯤ ꯖꯤꯂꯥꯗ ꯑꯦꯀꯔ 22 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯁꯦꯀ꯭ꯌꯨꯔꯤꯇꯤ ꯐꯣꯔꯁꯅ ꯔꯥꯖ꯭ꯌ ꯑꯁꯤꯒꯤ ꯆꯤꯡ ꯑꯃꯗꯤ ꯇꯝꯒꯤ ꯇꯣꯉꯥꯟ ꯇꯣꯉꯥꯟꯕ ꯆꯤꯡꯅꯕ ꯃꯐꯝꯁꯤꯡꯗ ꯄꯥꯛ ꯁꯟꯅ ꯊꯤꯕ ꯍꯨꯝꯕꯒꯤ ꯊꯕꯛ ꯆꯠꯊꯔꯤ, ꯈꯨꯠꯂꯥꯏ ꯀꯌꯥ ꯐꯥꯒꯠꯂꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯃꯥꯖꯗ ꯍꯤꯡꯁꯥꯒꯤ ꯊꯕꯛ ꯆꯠꯊꯅꯕ ꯍꯣꯠꯅꯔꯤꯕꯁꯤꯡ ꯑꯁꯤ ꯌꯥꯝꯅ ꯊꯃꯣꯏ ꯀꯥꯏꯅꯤꯡꯉꯥꯏ ꯑꯣꯏꯕ ꯑꯃꯅꯤ꯫ ꯔꯥꯖ꯭ꯌ ꯁꯔꯀꯥꯔꯅ ꯆꯪꯁꯤꯜꯂꯛꯄ ꯋꯥꯔ ꯑꯣꯟ ꯗ꯭ꯔꯒꯁꯀꯤ ꯃꯅꯨꯡ ꯆꯟꯅ ꯀꯥꯡꯄꯣꯛꯄꯤ ꯖꯤꯂꯥꯗ ꯑꯦꯀꯔ 22 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯃꯁꯤꯒꯤꯗꯃꯛ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯁꯦꯀ꯭ꯌꯨꯔꯤꯇꯤꯒꯤ ꯑꯄꯨꯟꯕ ꯀꯥꯡꯕꯨꯕꯨ ꯊꯥꯒꯠꯄ ꯐꯣꯡꯗꯣꯔꯛꯈ꯭ꯔꯦ꯫ ꯀꯥꯡꯄꯣꯛꯄꯤ ꯖꯤꯂꯥꯒꯤ IT ꯂꯝꯕꯤꯗ ꯂꯩꯕ ꯍꯣꯜꯖꯥꯡ ꯈꯨꯜꯗꯒꯤ ꯑꯦꯀꯔ 17 ꯂꯣꯝꯒꯤ ꯄꯣꯄꯤ ꯄꯥꯝꯕꯤꯁꯤꯡ ꯌꯥꯟꯊꯠꯈꯤꯕꯒ ꯂꯣꯏꯅꯅ ꯀꯣꯠꯂꯦꯟꯗ ꯑꯦꯀꯔ 5 ꯔꯣꯝ ꯄꯥꯛ ꯆꯥꯎꯕ ꯃꯐꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈꯤꯕꯅꯤ꯫ ꯃꯗꯨꯗ ꯁꯔꯨꯛ ꯌꯥꯈꯤꯕ ꯀꯥꯡꯄꯣꯛꯄꯤ ꯗꯤꯁꯇ꯭ꯔꯤꯛ ꯄꯨꯂꯤꯁ ꯑꯃꯗꯤ CRPFꯀꯤ ꯑꯄꯨꯟꯕ ꯀꯥꯡꯕꯨꯕꯨ ꯃꯨꯈ꯭ꯌ ꯃꯟꯇ꯭ꯔꯤꯅ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯊꯥꯒꯠꯄ ꯐꯣꯡꯗꯣꯛꯈꯤ꯫ ꯃꯍꯥꯛꯀꯤ ꯋꯥꯔꯣꯜꯗ ꯃꯨꯈ꯭ꯌ ꯃꯟꯇ꯭ꯔꯤꯅ ꯍꯥꯏ, ꯁꯦꯀ꯭ꯌꯨꯔꯤꯇꯤ ꯐꯣꯔꯁꯀꯤ ꯑꯁꯤꯒꯨꯝꯕ ꯆꯣꯛꯊꯕ ꯂꯩꯇꯅ ꯄꯥꯏꯈꯠꯂꯤꯕ ꯊꯕꯛꯁꯤꯡ ꯑꯁꯤꯅ ꯔꯥꯖ꯭ꯌ ꯑꯁꯤꯗ ꯄꯣꯄꯤ ꯄꯥꯝꯕꯤ ꯊꯥꯕ ꯃꯔꯨ ꯐꯪꯅ ꯃꯨꯊꯠꯇꯨꯅ ꯗ꯭ꯔꯒ ꯂꯩꯇꯕ ꯂꯝꯗꯝ ꯑꯃ ꯑꯣꯏꯍꯟꯅꯕꯒꯤ ꯃꯪꯂꯥꯟ ꯑꯗꯨ ꯃꯪꯐꯥꯎꯅꯅꯕ ꯂꯝꯕꯤ ꯑꯣꯏꯍꯜꯂꯒꯅꯤ꯫ ꯔꯥꯖ꯭ꯌ ꯑꯁꯤꯒꯤ ꯆꯤꯡ ꯑꯃꯗꯤ ꯇꯝꯒꯤ ꯇꯣꯉꯥꯟ ꯇꯣꯉꯥꯟꯕ ꯆꯤꯡꯅꯕ ꯃꯐꯝꯁꯤꯡꯗ ꯁꯦꯀ꯭ꯌꯨꯔꯤꯇꯤ ꯐꯣꯔꯁꯀꯤ ꯀꯥꯡꯕꯨꯅ ꯊꯤꯕ ꯍꯨꯝꯕꯒꯤ ꯊꯕꯛ ꯑꯃꯗꯤ ꯑꯦꯔꯤꯌꯥ ꯗꯣꯃꯤꯅꯦꯁꯟ ꯂꯦꯞꯇꯅ ꯆꯠꯊꯔꯤ꯫ ꯄꯨꯂꯤꯁꯀꯤ ꯄꯥꯎꯅ ꯍꯥꯏ, ꯏꯝꯐꯥꯜ ꯏꯁ ꯖꯤꯂꯥ ꯑꯃꯁꯨꯡ ꯆꯨꯔꯥꯆꯥꯟꯄꯨꯔ ꯖꯤꯂꯥꯒꯤ ꯇꯣꯉꯥꯟ ꯇꯣꯉꯥꯟꯕ ꯃꯐꯝꯁꯤꯡꯗ ꯊꯤꯕ ꯍꯨꯝꯕꯒꯤ ꯊꯕꯛ ꯆꯠꯊꯕꯗ ꯈꯨꯠꯁꯨ ꯈꯨꯠꯂꯥꯏ ꯀꯌꯥ ꯐꯥꯒꯠꯄ ꯉꯝꯂꯦ꯫ ꯏꯝꯐꯥꯜ ꯏꯁ ꯖꯤꯂꯥꯒꯤ ꯃꯅꯨꯡ ꯆꯟꯅ ꯁꯟꯗꯪ ꯁꯦꯟꯕ ꯃꯔꯤꯡ ꯈꯨꯜ ꯇꯥꯈꯤꯕ ꯉꯥꯔꯤꯌꯥꯟ ꯆꯤꯡꯁꯥꯡ ꯄꯔꯦꯡꯗ ꯊꯤꯕ ꯍꯨꯝꯕꯒꯤ ꯊꯕꯛ ꯆꯠꯊꯕꯗ 7.62 mmꯒꯤ ꯃꯦꯒꯥꯖꯤꯟ ꯌꯥꯎꯕ ꯂꯥꯏꯠ ꯃꯁꯤꯟ ꯒꯟ ꯑꯃ, 12 ꯕꯣꯔ ꯁꯤꯡꯒꯜ ꯕꯦꯔꯦꯜ ꯒꯟ ꯑꯃ, ꯃꯦꯒꯥꯖꯤꯟ ꯌꯥꯎꯕ 9 mm ꯄꯤꯁꯇꯣꯜ ꯑꯃ, ꯑꯥꯔꯝ ꯋꯤꯡ ꯑꯅꯤꯒ ꯂꯣꯏꯅꯅ ꯍꯦꯟ ꯒ꯭ꯔꯦꯅꯦꯗ ꯑꯅꯤ, ꯇ꯭ꯌꯨꯕ ꯂꯣꯟꯆꯤꯡ ꯑꯅꯤ ꯌꯥꯎꯅ ꯇꯣꯉꯥꯟ ꯇꯣꯉꯥꯟꯕ ꯈꯨꯠꯁꯨ ꯈꯨꯠꯂꯥꯏꯁꯤꯡ ꯐꯥꯒꯠꯄ ꯉꯝꯈꯤ꯫ ꯆꯨꯔꯥꯆꯥꯟꯗꯄꯨꯔ ꯖꯤꯂꯥꯒꯤ ꯀꯩꯖꯥꯡ ꯈꯨꯜꯗꯒꯤꯁꯨ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥ ꯐꯥꯒꯠꯄ ꯉꯝꯈꯤ꯫ ꯃꯗꯨꯒꯤ ꯃꯅꯨꯡꯗ ꯔꯣꯀꯦꯠ ꯑꯍꯨꯝ, ꯃꯦꯒꯥꯖꯤꯟ ꯌꯥꯎꯕ 303 ꯔꯥꯏꯐꯜ ꯑꯃ, ꯃꯦꯒꯥꯖꯤꯟ ꯌꯥꯎꯕ ꯄꯤꯁꯇꯣꯜ ꯃꯔꯤ, ꯄꯣꯝꯄꯤ ꯑꯃꯒ ꯂꯣꯏꯅꯅ ꯃꯗꯨꯗ ꯀꯥꯞꯅꯕ ꯕꯣꯝ ꯃꯉꯥ ꯌꯥꯎꯅ ꯇꯣꯉꯥꯟ ꯇꯣꯉꯥꯟꯕ ꯈꯨꯠꯁꯨ ꯈꯨꯠꯂꯥꯏ ꯀꯌꯥ ꯐꯥꯒꯠꯈꯤ꯫ ꯆꯨꯔꯥꯆꯥꯟꯗꯄꯨꯔ ꯖꯤꯂꯥꯒꯤ ꯂꯩꯁꯥꯡ ꯈꯨꯜꯗꯒꯤꯅ ꯗꯤꯇꯣꯅꯦꯇꯔ ꯌꯥꯎꯕ ING 9, metre 40 ꯔꯣꯝ ꯁꯥꯡꯕ ꯀꯣꯔꯇꯦꯛꯁ ꯌꯥꯎꯅ ꯈꯨꯠꯁꯨ ꯈꯨꯠꯂꯥꯏ ꯀꯌꯥ ꯐꯥꯒꯠꯄ ꯉꯝꯈ꯭ꯔꯦ꯫ ꯏꯝꯐꯥꯜ ꯏꯁ꯭ꯠ ꯖꯤꯂꯥꯒꯤ ꯃꯅꯨꯡ ꯆꯟꯕ ꯃꯍꯥꯕꯂꯤ ꯀꯕꯨꯏ ꯈꯨꯜꯗ ꯂꯩꯕ ꯌꯨꯝ ꯑꯃ ꯆꯥꯛꯈꯨꯝꯗꯒꯤ ꯍꯧꯔꯛꯄ ꯃꯩꯅ ꯆꯥꯛꯂꯛꯄꯗꯒꯤ ꯑꯃꯥꯡ ꯑꯇꯥ ꯀꯌꯥ ꯊꯣꯛꯈ꯭ꯔꯦ꯫ ꯉꯔꯥꯡ ꯅꯨꯃꯤꯗꯥꯡ ꯄꯨꯡ 6:30 ꯔꯣꯝ ꯇꯥꯔꯛꯄ ꯑꯗꯨꯋꯥꯏꯗ ꯊꯧꯗꯣꯛ ꯑꯗꯨ ꯃꯍꯥꯕꯂꯤ ꯀꯕꯨꯏ ꯈꯨꯜꯒꯤ ꯗꯣꯂꯤ ꯃꯣꯃꯣ ꯍꯥꯏꯅ ꯈꯪꯅꯕ ꯍꯣꯇꯦꯜ ꯑꯗꯨꯒꯤ ꯃꯅꯥꯛꯇ ꯂꯩꯕ ꯗꯣꯛꯇꯔ ꯄꯧꯐꯨꯂꯨꯡ ꯒꯥꯡꯃꯩꯒꯤ ꯌꯨꯝꯗ ꯊꯣꯛꯈꯤꯕꯅꯤ꯫ ꯃꯍꯥꯛꯀꯤ ꯌꯨꯝ ꯑꯗꯨꯒꯤ ꯑꯍꯨꯝꯁꯨꯕ ꯑꯃꯁꯨꯡ ꯃꯔꯤꯁꯨꯕ ꯐ꯭ꯂꯣꯔꯗ ꯃꯩ ꯆꯥꯛꯄ ꯍꯧꯔꯛꯈꯤꯕꯅꯤ ꯍꯥꯏꯔꯤ꯫ ꯃꯩ ꯆꯥꯛꯄꯒꯤ ꯄꯥꯎ ꯍꯦꯛ ꯐꯪꯕꯒ ꯃꯅꯤꯄꯨꯔ ꯐꯥꯌꯔ ꯁꯥꯔꯚꯤꯁꯀꯤ ꯋꯥꯇꯔ ꯇꯦꯟꯗꯔ ꯑꯃ, ꯐꯣꯝ ꯇꯦꯟꯗꯔ ꯑꯃ ꯑꯃꯁꯨꯡ ꯋꯥꯇꯔ ꯕꯥꯎꯖꯔ ꯑꯅꯤꯒ ꯂꯣꯏꯅꯅ ꯁꯥꯏꯃꯟ ꯁ꯭ꯅꯣꯔꯀꯦꯜ ꯌꯥꯎꯅ ꯄꯨꯟꯅ ꯒꯥꯔꯤ ꯇꯔꯨꯛꯅ ꯆꯥꯛꯂꯤꯕ ꯃꯩ ꯑꯗꯨ ꯃꯨꯊꯠꯇꯨꯅ ꯃꯅꯥꯛ ꯅꯛꯄꯗ ꯂꯩꯕ ꯌꯨꯝꯁꯤꯡꯗ ꯁꯟꯗꯣꯔꯛꯀꯗꯕꯗꯒꯤ ꯀꯟꯕ ꯉꯝꯈꯤ꯫ ꯑꯁꯥꯝꯒꯤ ꯀꯁꯥꯔ ꯖꯤꯂꯥꯗ ꯂꯩꯕ ꯆꯟꯗ꯭ꯔꯄꯨꯔꯗ ꯃꯍꯥꯔꯥꯖ ꯒꯝꯚꯤꯔ ꯁꯤꯡ, ꯃꯩꯗꯤꯡꯉꯨ ꯅꯔꯁꯤꯡ ꯑꯃꯗꯤ ꯃꯅꯤꯄꯨꯔ ꯂꯦꯚꯤꯒꯤ ꯂꯥꯟꯃꯤꯁꯤꯡꯒꯤ ꯃꯁꯛ ꯇꯥꯛꯄ ꯃꯤꯇꯝ ꯉꯔꯥꯡ ꯁꯪꯒꯥꯈ꯭ꯔꯦ꯫ ꯊꯧꯔꯝ ꯑꯗꯨ ꯃꯍꯥꯔꯥꯖ ꯒꯝꯚꯤꯔ ꯁꯤꯡ ꯃꯦꯃꯣꯔꯤꯌꯦꯜ ꯆꯟꯗ꯭ꯔꯄꯨꯔ, ꯌꯨꯅꯥꯏꯇꯦꯗ ꯄꯤꯄꯜꯁ ꯐ꯭ꯔꯟꯠ, ꯃꯅꯤꯄꯨꯔꯒꯤ ꯌꯨꯊ ꯐ꯭ꯔꯟꯠ ꯑꯣꯐ ꯏꯟꯗꯤꯌꯥ ꯑꯃꯗꯤ ꯍꯤꯡꯃꯤꯟꯅꯁꯤ ꯃꯅꯤꯄꯨꯔꯅ ꯁꯤꯟꯗꯨꯅ ꯄꯥꯡꯊꯣꯛꯈꯤꯕꯅꯤ꯫ ꯊꯧꯔꯝ ꯑꯗꯨꯗ ꯁꯔꯨꯛ ꯌꯥꯈꯤꯕ ꯑꯊꯧꯕ ꯕꯤꯔ ꯇꯤꯀꯦꯟꯗ꯭ꯔꯖꯤꯠꯀꯤ ꯃꯁꯨ ꯁꯨꯊꯥꯡ ꯅꯤꯡꯊꯦꯝꯆꯥ ꯁꯅꯥꯃꯆꯥ ꯑꯦꯂꯤꯌꯥꯁ R.K. ꯃꯦꯘꯦꯟ ꯍꯥꯏ, ꯃꯅꯤꯄꯨꯔꯒꯤ ꯑꯄꯨꯟꯕꯒꯤ ꯁꯛꯇꯝ ꯀꯥꯏꯍꯟꯅꯕ ꯍꯣꯠꯅꯔꯤꯕ ꯑꯁꯤ ꯀꯔꯤꯗꯒꯤ ꯍꯧꯔꯛꯈꯤꯕꯅꯣ ꯍꯥꯏꯕꯗꯨ ꯀꯨꯞꯅ ꯈꯟꯊꯕ ꯃꯇꯝ ꯑꯣꯏꯔꯦ꯫ ꯔꯥꯖ꯭ꯌ ꯑꯁꯤꯗ ꯑꯣꯏꯔꯤꯕ ꯐꯤꯕꯝ ꯑꯁꯤꯗꯒꯤ ꯃꯔꯩꯕꯥꯛ ꯉꯥꯛꯅꯕ ꯊꯣꯔꯛꯂꯤꯕ ꯅꯍꯥꯁꯤꯡ ꯑꯃꯗꯤ ꯈꯨꯜ ꯉꯥꯛꯄꯁꯤꯡ ꯑꯆꯨꯝꯕ ꯂꯝꯕꯤꯗ ꯃꯔꯥ ꯆꯦꯠꯄ ꯂꯤꯁꯤꯡ ꯑꯃꯒꯤ ꯃꯈꯥꯗ ꯂꯨꯆꯤꯡꯂꯒ ꯄꯨꯕ ꯇꯉꯥꯏꯐꯗꯦ ꯍꯥꯏꯅꯁꯨ ꯐꯣꯡꯗꯣꯛꯈꯤ꯫ ꯈ꯭ꯔꯤꯁꯃꯥꯁ ꯀꯨꯝꯍꯩ ꯅꯣꯡꯃ ꯈꯛꯇ ꯉꯥꯏꯁꯤꯜꯂꯛꯄꯒ ꯂꯣꯏꯅꯅ ꯀꯨꯝꯍꯩ ꯑꯁꯤ ꯃꯄꯨꯡ ꯐꯥꯅ ꯄꯥꯡꯊꯣꯛꯅꯕ ꯁꯦꯝ ꯁꯥꯕꯒꯤ ꯊꯕꯛ ꯅꯤꯡꯊꯤꯅ ꯆꯠꯊꯔꯤ꯫ ꯅꯣꯅꯦ ꯖꯤꯂꯥꯗꯁꯨ ꯈ꯭ꯔꯤꯁꯃꯥꯁ ꯀꯨꯝꯍꯩ ꯅꯣꯡꯃ ꯋꯥꯠꯂꯤꯉꯩꯒꯤ ꯊꯧꯔꯝ ꯙꯔꯃꯒꯤ ꯆꯠꯅꯕꯤ ꯑꯃꯁꯨꯡ ꯍꯔꯥꯎ ꯇꯌꯥꯝꯕꯒ ꯂꯣꯏꯅꯅ ꯉꯁꯤ ꯅꯨꯃꯤꯗꯥꯡꯋꯥꯏꯔꯝ ꯄꯥꯡꯊꯣꯛꯀꯅꯤ꯫ ꯀꯨꯝꯍꯩ ꯑꯁꯤ ꯃꯥꯏ ꯄꯥꯛꯅ ꯄꯥꯡꯊꯣꯛꯅꯕꯒꯤꯗꯃꯛ ꯃꯤꯌꯥꯝꯅ ꯅꯤꯡꯊꯝꯊꯥꯒꯤ ꯑꯏꯪꯕ ꯀꯌꯥ ꯀꯥꯎꯊꯣꯛꯅꯗꯨꯅ ꯉꯁꯤ ꯑꯌꯨꯛ ꯑꯉꯟꯕꯗꯒꯤ ꯍꯧꯅ ꯀꯩꯊꯦꯜꯁꯤꯡꯗ ꯄꯣꯠ ꯆꯩ ꯂꯩꯕ ꯊꯣꯛꯅꯔꯛꯂꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯃꯥꯖꯗ ꯍꯤꯡꯁꯥꯒꯤ ꯊꯕꯛ ꯆꯠꯊꯅꯕ ꯍꯣꯠꯅꯔꯤꯕꯁꯤꯡ ꯑꯁꯤ ꯌꯥꯝꯅ ꯊꯃꯣꯏ ꯀꯥꯏꯅꯤꯡꯉꯥꯏ ꯑꯣꯏꯕ ꯑꯃꯅꯤ꯫ ꯀꯦꯊꯣꯂꯤꯛ ꯕꯤꯁꯣꯞꯁ ꯀꯟꯐꯔꯦꯟꯁ ꯑꯣꯐ ꯏꯟꯗꯤꯌꯥꯅ ꯁꯤꯟꯗꯨꯅ ꯅꯩ ꯗꯤꯜꯂꯤꯗ ꯉꯔꯥꯡ ꯄꯥꯡꯊꯣꯛꯈꯤꯕ ꯈ꯭ꯔꯤꯁꯃꯥꯁꯀꯤ ꯊꯧꯔꯝꯗ ꯋꯥ ꯉꯥꯡꯕꯗ ꯁ꯭ꯔꯤ ꯃꯣꯗꯤꯅ ꯍꯥꯏ, ꯑꯁꯤꯒꯨꯝꯕ ꯍꯤꯡꯁꯥꯒꯤ ꯊꯕꯛ ꯆꯠꯊꯅꯕ ꯍꯣꯠꯅꯔꯤꯕꯁꯤꯡ ꯅꯤꯡꯊꯤꯅ ꯊꯦꯡꯅꯅꯕ ꯑꯩꯈꯣꯏ ꯄꯨꯟꯅ ꯍꯣꯠꯅꯃꯤꯟꯅꯕ ꯇꯉꯥꯏ ꯐꯗꯦ꯫ ꯅꯨꯃꯤꯠ ꯈꯔꯅꯤꯒꯤ ꯃꯃꯥꯡꯗ ꯖꯔꯃꯅꯤꯒꯤ ꯈ꯭ꯔꯤꯁꯃꯥꯁ ꯃꯥꯔꯀꯦꯠ ꯑꯃꯗ ꯑꯦꯇꯦꯛ ꯆꯠꯊꯈꯤꯕ ꯑꯗꯨ ꯄꯜꯂꯗꯨꯅ ꯄ꯭ꯔꯙꯥꯟ ꯃꯟꯇ꯭ꯔꯤꯅ ꯍꯥꯏ, ꯂꯩꯕꯥꯛ ꯑꯁꯤꯅ ꯖꯥꯇꯤ ꯑꯃꯗꯤ ꯃꯄꯥꯟ ꯂꯩꯕꯥꯛꯀꯤ ꯊꯧꯁꯤꯜ ꯀꯌꯥꯗ ꯑꯍꯦꯟꯕ ꯃꯤꯠꯌꯦꯡ ꯆꯪꯂꯤ꯫ ꯄ꯭ꯔꯙꯥꯟ ꯃꯟꯇ꯭ꯔꯤꯅ ꯍꯥꯏ, ꯂꯩꯕꯥꯛ ꯑꯁꯤꯒꯤ ꯅꯥꯒꯔꯤꯛꯁꯤꯡꯕꯨ ꯑꯁꯤꯒꯨꯝꯕ ꯈꯨꯗꯣꯡꯆꯥꯗꯕ ꯀꯌꯥꯗꯒꯤ ꯀꯟꯕ ꯍꯥꯏꯕꯁꯤ ꯁꯔꯀꯥꯔꯒꯤ ꯄꯥꯟꯗꯝꯅꯤ꯫ ꯂꯩꯕꯥꯛ ꯑꯁꯤꯅ ꯀꯣꯚꯤꯗ-19ꯒꯤ ꯃꯇꯝꯗꯁꯨ ꯃꯥꯂꯦꯝꯒꯤ ꯂꯥꯏꯔꯕ ꯂꯩꯕꯥꯛ ꯀꯌꯥꯗ ꯍꯤꯗꯥꯛ ꯂꯥꯡꯊꯛꯁꯤꯡ ꯂꯦꯝꯅ ꯄꯤꯗꯨꯅ ꯃꯇꯦꯡ ꯄꯥꯡꯈꯤ꯫ ꯂꯩꯕꯥꯛ ꯑꯁꯤꯒꯤ ꯅꯍꯥ ꯀꯌꯥꯅ ꯍꯧꯖꯤꯛꯇꯤ ꯀꯟꯅ ꯍꯣꯠꯅꯗꯨꯅ ꯕꯤꯛꯁꯤꯠ ꯚꯥꯔꯠ ꯀꯦꯝꯄꯦꯟ ꯅꯤꯡꯊꯤꯅ ꯃꯥꯏ ꯄꯥꯛꯍꯟꯒꯅꯤ ꯍꯥꯏꯕꯒꯤ ꯊꯥꯖꯕ ꯀꯌꯥꯁꯨ ꯄ꯭ꯔꯙꯥꯟ ꯃꯟꯇ꯭ꯔꯤꯅ ꯐꯣꯡꯗꯣꯛꯈꯤ꯫ ꯂꯩꯕꯥꯛ ꯑꯁꯤꯒꯤ ꯇꯨꯡꯒꯤ ꯃꯔꯥꯏꯕꯛ ꯅꯍꯥꯁꯤꯡꯅ ꯂꯦꯞꯀꯗꯧꯔꯤꯕꯅꯤ ꯍꯥꯏꯈꯤ꯫ 78ꯁꯨꯕ ꯁꯟꯇꯣꯁ ꯇ꯭ꯔꯣꯐꯤꯒꯤ ꯉꯔꯥꯡ ꯁꯥꯟꯅꯈꯤꯕ ꯃꯦꯆ ꯑꯃꯗ ꯃꯅꯤꯄꯨꯔꯅ ꯌꯨꯝꯕꯨ ꯇꯦꯂꯪꯒꯅꯥꯕꯨ ꯄꯥꯟꯖꯤꯜ 3-1ꯗ ꯊꯣꯏꯈ꯭ꯔꯦ꯫ ꯍꯥꯏꯗ꯭ꯔꯕꯥꯗꯀꯤ ꯗꯦꯀꯥꯟ ꯑꯦꯔꯦꯅꯥꯗ ꯁꯥꯟꯅꯈꯤꯕ ꯃꯦꯆ ꯑꯗꯨꯒꯤ ꯃꯅꯤꯄꯨꯔꯒꯤ ꯃꯥꯏ ꯄꯥꯛꯄꯒꯤ ꯄꯥꯟꯖꯜꯁꯤꯡ ꯑꯗꯨ ꯀꯥꯡꯉꯕꯝ ꯂꯥꯡꯉꯝꯕ, ꯈꯨꯂꯥꯛꯄꯝ ꯖꯥꯍꯤꯔ ꯈꯥꯟ ꯑꯃꯗꯤ ꯁꯣꯔꯥꯏꯁꯝ ꯁꯥꯒꯔꯅ ꯆꯟꯈꯤꯕꯅꯤ꯫ ꯃꯅꯤꯄꯨꯔꯅ ꯄꯨꯟꯅ ꯃꯦꯆ ꯃꯉꯥ ꯁꯥꯟꯅꯕꯗ ꯑꯍꯨꯝ ꯃꯥꯏ ꯄꯥꯛꯂꯒ ꯑꯅꯤꯅ ꯗ꯭ꯔꯣ ꯑꯣꯏꯗꯨꯅ ꯄꯨꯟꯅ ꯄꯣꯏꯟꯠ 11 ꯐꯪꯈꯤꯕꯒ ꯂꯣꯏꯅꯅ ꯀ꯭ꯋꯥꯔꯇꯔ ꯐꯥꯏꯅꯦꯜ ꯆꯪꯕ ꯉꯝꯈ꯭ꯔꯦ꯫ ꯀ꯭ꯋꯥꯔꯇꯔ ꯐꯥꯏꯅꯦꯜ ꯃꯦꯆꯇ ꯃꯅꯤꯄꯨꯔꯅ ꯒ꯭ꯔꯨꯞ Bꯒꯤ ꯑꯍꯨꯝꯁꯨꯕ ꯄꯣꯖꯤꯁꯟ ꯇꯥꯔꯛꯄ ꯇꯤꯝ ꯑꯗꯨꯒ ꯁꯥꯟꯅꯒꯅꯤ꯫ ꯉꯁꯤ ꯐꯣꯡꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯈꯦꯇ꯭ꯔꯤꯃꯌꯨꯝ ꯄ꯭ꯔꯦꯝꯆꯥꯟ ꯂꯩꯔꯦ꯫ ꯄ꯭ꯔꯦꯝꯆꯥꯟ꯫ ꯊꯥꯒꯠꯆꯔꯤ ꯗ꯭ꯋꯤꯖꯃꯅꯤ꯫ ꯒꯝꯒꯤꯐꯥꯏꯗ ꯀꯨꯀꯤ UGꯁꯤꯡꯅ ꯅꯥꯒꯥꯒꯤ ꯃꯍꯩꯔꯣꯏꯒꯤ ꯂꯨꯆꯤꯡꯕꯁꯤꯡ ꯇꯞ ꯇꯥꯅ ꯐꯨꯊꯔꯛꯂꯦ, ꯒꯥꯔꯤꯁꯨ ꯊꯨꯒꯥꯏꯔꯛꯂꯦ꯫ SACꯅ ꯅꯥꯒꯥ ꯇꯥꯕ ꯁꯦꯅꯥꯄꯇꯤꯒꯤ ꯂꯝꯗ ꯀꯨꯀꯤꯁꯤꯡ ꯂꯩꯇꯅꯕ, ꯐꯥꯎꯔꯒ ꯆꯠꯇꯅꯕ ꯈꯪꯍꯟꯈ꯭ꯔꯦ ꯍꯥꯏꯅ ꯁꯅꯥ ꯂꯩꯕꯥꯛ ꯄꯥꯎꯆꯦꯒꯤ ꯑꯍꯥꯟꯕ ꯍꯦꯗꯂꯥꯏꯟ ꯄꯤꯔꯤ꯫ ꯄꯥꯎ ꯑꯁꯤ ꯁꯉꯥꯏ ꯑꯦꯛꯁꯄ꯭ꯔꯦꯁꯇꯅ ꯁꯠꯁꯥꯒꯤ ꯂꯨꯆꯤꯡꯕ ꯑꯍꯨꯝ ꯀꯥꯡꯄꯣꯛꯄꯤꯗ ꯐꯨꯔꯛꯂꯦ, ꯁꯦꯅꯥꯄꯇꯤꯒꯤ ꯅꯥꯒꯥ ꯂꯩꯕ ꯃꯐꯝꯗ ꯀꯨꯀꯤ ꯂꯩꯇꯅꯕ ꯈꯪꯍꯜꯂꯤ ꯍꯥꯏꯅ ꯍꯦꯗꯂꯥꯏꯟ ꯄꯤꯔꯤ꯫ ꯄꯥꯎ ꯑꯁꯤ ꯏꯝꯐꯥꯜ ꯐ꯭ꯔꯤ ꯄ꯭ꯔꯦꯁ ꯑꯃꯁꯨꯡ ꯁꯉꯥꯏ ꯑꯦꯛꯁꯄ꯭ꯔꯦꯁ ꯏꯪꯂꯤꯁ ꯑꯦꯗꯤꯁꯟꯗꯁꯨ ꯑꯍꯥꯟꯕ ꯍꯦꯗꯂꯥꯏꯟ ꯄꯤꯗꯨꯅ ꯐꯣꯡꯕ ꯊꯦꯡꯅꯔꯦ꯫ ꯑꯇꯣꯞꯄ ꯄꯥꯎꯆꯦꯁꯤꯡꯗꯁꯨ ꯑꯍꯥꯟꯕ ꯂꯃꯥꯏꯗ ꯃꯔꯨꯑꯣꯏꯕ ꯄꯥꯎ ꯑꯣꯏꯅ ꯐꯣꯡꯅꯔꯛꯂꯤ꯫ ꯑꯁꯥꯝꯗ ꯇ꯭ꯔꯦꯅꯤꯡ ꯇꯧꯔꯛꯈꯤꯕ IRBꯁꯤꯡꯒꯤ ꯄꯥꯁꯤꯡ ꯑꯥꯎꯠ ꯄꯥꯡꯊꯣꯛꯈ꯭ꯔꯦ꯫ ꯇ꯭ꯔꯦꯅꯤꯡ ꯂꯣꯏꯔꯕ ꯄꯔꯁꯅꯦꯜꯁꯤꯡꯅ ꯃꯅꯤꯄꯨꯔꯗ ꯇꯪꯗꯨ ꯂꯩꯇꯥꯕ ꯄꯨꯔꯛꯅꯕ ꯑꯃꯠꯇ ꯑꯣꯏꯅ ꯊꯧꯗꯥꯡ ꯂꯧꯒꯗꯕꯅꯤ ꯍꯥꯏꯅ ꯆꯤꯐ ꯃꯤꯅꯤꯁꯇꯔꯅ ꯐꯣꯡꯗꯣꯛꯈꯤꯕ ꯋꯥꯐꯝ ꯏꯆꯦꯜ ꯑꯦꯛꯁꯄ꯭ꯔꯦꯁꯀꯤ ꯑꯍꯥꯟꯕ ꯍꯦꯗꯂꯥꯏꯟ ꯑꯣꯏꯔꯤ꯫ ꯄꯥꯎ ꯑꯁꯤ ꯃꯅꯤꯄꯨꯔ ꯅ꯭ꯌꯨꯁꯇꯅ ꯑꯁꯥꯝꯒꯤ ꯄꯨꯂꯤꯁ ꯑꯦꯀꯥꯗꯃꯤꯗ IRBꯒꯤ POPꯗ CM ꯑꯃꯁꯨꯡ ꯒꯚꯔꯅꯔ ꯁꯔꯨꯛ ꯌꯥꯈ꯭ꯔꯦ꯫ ꯋꯥꯁꯛ ꯂꯧꯔꯕ ꯌꯨꯅꯤꯐꯣꯔꯝꯗ ꯂꯩꯔꯕꯁꯤꯡ ꯅꯦꯁꯟ ꯑꯁꯤꯒꯤ ꯂꯥꯟꯃꯤ ꯑꯃꯅꯤ ꯍꯥꯏꯅ ꯂꯧꯒꯗꯕꯅꯤ ꯍꯥꯏꯕ CMꯒꯤ ꯋꯥꯐꯝ ꯕꯦꯅꯔ ꯍꯦꯗꯂꯥꯏꯟ ꯄꯤꯗꯨꯅ ꯐꯣꯡꯂꯤ꯫ ꯄꯣꯛꯅꯐꯝꯗꯅ IRBꯗ ꯅꯧꯅ ꯔꯤꯀ꯭ꯔꯨꯠ ꯇꯧꯔꯕ ꯃꯩꯇꯩ ꯑꯃꯁꯨꯡ ꯀꯨꯀꯤꯁꯤꯡ ꯇꯤꯝ ꯑꯣꯏꯅ ꯄꯨꯟꯅ ꯄꯣꯁꯇꯤꯡ ꯄꯤꯒꯅꯤ ꯍꯥꯏꯅ ꯆꯤꯐ ꯃꯤꯅꯤꯁꯇꯔ N ꯕꯤꯔꯦꯟꯅ ꯐꯣꯡꯗꯣꯛꯈꯤꯕ ꯋꯥꯐꯝ ꯑꯍꯥꯟꯕ ꯍꯦꯗꯂꯥꯏꯟ ꯄꯤꯔꯤ꯫ ꯄꯥꯎ ꯑꯁꯤ peoples chronicle, ꯗ ꯃꯣꯔꯅꯤꯡ ꯕꯦꯜ ꯑꯃꯁꯨꯡ ꯃꯅꯤꯄꯨꯔ ꯃꯦꯜ ꯂꯣꯏꯅꯅ ꯅꯍꯥꯔꯣꯜꯒꯤ ꯊꯧꯔꯥꯡꯗꯁꯨ ꯑꯍꯥꯟꯕ ꯍꯦꯗꯂꯥꯏꯟ ꯄꯤꯗꯨꯅ ꯐꯣꯡꯂꯤ꯫ JDUꯗꯒꯤ BJP ꯑꯣꯟꯈ꯭ꯔꯕ MLA ꯃꯉꯥꯒꯤ ꯗꯤꯁꯀ꯭ꯋꯥꯂꯤꯐꯤꯀꯦꯁꯟ ꯀꯦꯁ꯫ ꯊꯥ ꯑꯃꯒꯤ ꯃꯅꯨꯡꯗ ꯗꯤꯁꯀ꯭ꯋꯥꯂꯤꯐꯤꯀꯦꯁꯟ ꯀꯦꯁꯁꯤꯡ ꯂꯣꯏꯁꯤꯟꯕꯤꯌꯨ ꯍꯥꯏꯗꯨꯅ ꯍꯥꯏ ꯀꯣꯔꯠꯇ ꯋꯥꯀꯠꯂꯛꯂꯦ꯫ ꯖꯅꯋꯥꯔꯤ 27, 2025 ꯐꯥꯎꯕꯒꯤ ꯃꯅꯨꯡꯗ ꯄꯥꯎꯈꯨꯝ ꯄꯤꯔꯛꯀꯗꯕ ꯅꯣꯇꯤꯁ ꯍꯥꯏ ꯀꯣꯔꯠꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤ, ꯑꯦꯁꯦꯝꯕ꯭ꯂꯤꯒꯤ ꯁꯦꯀ꯭ꯔꯦꯇꯔꯤ ꯑꯃꯁꯨꯡ ꯔꯦꯁꯄꯣꯟꯗꯦꯟꯠꯁꯤꯡꯗ ꯏꯁꯨ ꯇꯧꯈ꯭ꯔꯦ ꯍꯥꯏꯕ ꯍꯦꯗꯂꯥꯏꯟ ꯑꯁꯤ ꯍꯨꯏꯌꯦꯟ ꯂꯥꯟꯄꯥꯎꯒꯤ ꯑꯍꯥꯟꯕ ꯍꯦꯗꯂꯥꯏꯟꯅꯤ꯫ ꯄꯥꯎꯆꯦ ꯑꯁꯤꯒꯤ ꯑꯅꯤꯁꯨꯕ ꯍꯦꯗꯂꯥꯏꯟꯗ ꯀꯨꯀꯤ ꯇꯦꯔꯣꯔꯤꯁꯠꯁꯤꯡꯅ ꯇꯤꯗꯤꯝ ꯂꯝꯕꯤꯒꯤ ꯄꯔꯤꯡꯗ ꯊꯣꯡ ꯑꯃ ꯊꯨꯒꯥꯏꯅꯕ IED plan ꯃꯥꯄꯟ ꯇꯧꯔꯝꯂꯦ ꯍꯥꯏꯅ ꯐꯣꯡꯂꯛꯄ ꯊꯦꯡꯅꯔꯦ꯫ ꯄꯥꯎ ꯑꯁꯤ ꯏꯆꯦꯜ ꯑꯦꯛꯁꯄ꯭ꯔꯦꯁꯀꯤ ꯑꯅꯤꯁꯨꯕ ꯍꯦꯗꯂꯥꯏꯟꯗ ꯊꯥꯡꯖꯤꯡ ꯆꯤꯡꯗꯒꯤ ꯔꯣꯀꯦꯠ ꯌꯥꯎꯅ ꯂꯥꯟꯒꯤ ꯃꯑꯣꯡꯗ ꯄꯩꯁꯤꯟꯗꯨꯅ ꯊꯝꯂꯝꯕ ꯌꯥꯝꯂꯕ ꯈꯨꯠꯂꯥꯏ ꯐꯥꯒꯠꯈ꯭ꯔꯦ꯫ ꯇꯤꯗꯤꯝ ꯂꯝꯕꯤꯒꯤ ꯊꯣꯡ ꯑꯃ IED ꯐꯨꯝꯖꯤꯟꯗꯨꯅ ꯊꯥꯗꯠꯅꯕ ꯍꯣꯠꯅꯔꯦ ꯍꯥꯏꯅ ꯐꯣꯡꯂꯤ꯫ ꯃꯅꯤꯄꯨꯔꯒꯤ ꯏꯔꯥꯡ, ꯃ꯭ꯌꯥꯟꯃꯥꯔꯗ ꯁꯥꯕ ꯈꯨꯠꯂꯥꯏꯁꯤꯡ ꯍꯦꯟꯒꯠꯂꯛꯂꯤ ꯍꯥꯏꯕ ꯍꯦꯗꯂꯥꯏꯟ ꯑꯁꯤ ꯁꯉꯥꯏ ꯑꯦꯛꯁꯄ꯭ꯔꯦꯁ ꯃꯅꯤꯄꯨꯔ ꯏꯗꯤꯁꯟꯒꯤ ꯑꯅꯤꯁꯨꯕ ꯍꯦꯗꯂꯥꯏꯟꯅꯤ꯫ ꯄꯥꯔꯂꯤꯌꯥꯃꯦꯟꯠꯀꯤ ꯅꯤꯡꯊꯝ ꯃꯤꯐꯝ ꯂꯩꯕꯥꯛꯀꯤ ꯈꯟꯅꯗꯅ ꯄꯣꯂꯤꯇꯤꯀꯦꯜꯒꯤ ꯂꯥꯟꯕꯨꯡ ꯇꯥꯔꯒ ꯂꯣꯏꯁꯤꯟꯈꯤ ꯍꯥꯏꯕ ꯍꯦꯗꯂꯥꯏꯟ ꯑꯁꯤꯅ ꯅꯍꯥꯔꯣꯜꯒꯤ ꯊꯧꯗꯥꯡ ꯄꯥꯎꯆꯦꯒꯤ ꯑꯅꯤꯁꯨꯕ ꯍꯦꯗꯂꯥꯏꯟꯅꯤ꯫ ꯗꯤꯖꯃꯅꯤ꯫ ꯊꯥꯒꯠꯆꯔꯤ ꯄ꯭ꯔꯦꯝꯆꯥꯟ꯫ ꯑꯔꯣꯏꯕꯗ ꯃꯔꯨꯑꯣꯏꯕ ꯄꯥꯎ ꯑꯃꯨꯛ꯫ ꯔꯥꯖ꯭ꯌ ꯁꯔꯀꯥꯔꯅ ꯆꯪꯁꯤꯜꯂꯛꯄ ꯋꯥꯔ ꯑꯣꯟ ꯗ꯭ꯔꯒꯁꯀꯤ ꯃꯅꯨꯡ ꯆꯟꯅ ꯀꯥꯡꯄꯣꯛꯄꯤ ꯖꯤꯂꯥꯗ ꯑꯦꯀꯔ 22 ꯔꯣꯝꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯁꯦꯀ꯭ꯌꯨꯔꯤꯇꯤ ꯐꯣꯔꯁꯅ ꯔꯥꯖ꯭ꯌ ꯑꯁꯤꯒꯤ ꯆꯤꯡ ꯑꯃꯗꯤ ꯇꯝꯒꯤ ꯇꯣꯉꯥꯟ ꯇꯣꯉꯥꯟꯕ ꯆꯤꯡꯅꯕ ꯃꯐꯝꯁꯤꯡꯗ ꯄꯥꯛ ꯁꯟꯅ ꯊꯤ ꯍꯨꯝꯕꯒꯤ ꯊꯕꯛ ꯆꯠꯊꯔꯤ꯫ ꯈꯨꯠꯂꯥꯏ ꯀꯌꯥ ꯐꯥꯒꯠꯂꯦ꯫ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯁꯃꯥꯖꯗ ꯍꯤꯡꯁꯥꯒꯤ ꯊꯕꯛ ꯆꯠꯊꯅꯕ ꯍꯣꯠꯅꯔꯤꯕꯁꯤꯡ ꯑꯁꯤ ꯌꯥꯝꯅ ꯊꯃꯣꯏ ꯀꯥꯏꯅꯤꯡꯉꯥꯏ ꯑꯣꯏꯕ ꯑꯃꯅꯤ꯫ ꯄꯥꯎ ꯂꯣꯏꯖꯔꯦ꯫